ꯂꯥꯛꯂꯤꯕ ꯅꯨꯃꯤꯠ 3ꯅꯤꯗ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯑꯀꯟꯕ ꯅꯣꯡ ꯆꯨꯔꯕ ꯌꯥꯏ꯫ ꯏꯟꯗꯤꯌꯟ ꯃꯦꯇꯣꯔꯣꯂꯣꯖꯤꯀꯦꯜ ꯗꯤꯄꯥꯔꯠꯃꯦꯟꯠꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯂꯥꯛꯂꯤꯕ ꯅꯨꯃꯤꯠ 3ꯅꯤꯔꯣꯝꯗ ꯂꯦꯟ ꯌꯥꯎꯕ ꯑꯀꯟꯕ ꯅꯣꯡꯂꯩ ꯅꯨꯡꯁꯤꯠ ꯇꯥꯔꯕ ꯌꯥꯅ ꯂꯩ ꯍꯥꯏꯅ ꯐꯣꯡꯗꯣꯔꯛꯂꯦ꯫ ꯏꯟꯗꯤꯌꯟ ꯃꯦꯇꯣꯔꯣꯂꯣꯖꯤꯀꯦꯜ ꯗꯤꯄꯥꯔꯠꯃꯦꯟꯠꯅ ꯊꯥꯗꯣꯔꯛꯈꯤꯕ ꯋꯥꯔꯣꯜ ꯑꯃꯒꯤ ꯃꯇꯨꯡ ꯏꯟꯅ, ꯂꯩꯕꯥꯛ ꯑꯁꯤꯒꯤ ꯑꯥꯏꯁꯣꯂꯦꯠ ꯑꯣꯏꯅ ꯂꯩꯔꯤꯕ ꯃꯐꯝꯁꯤꯡ, ꯃꯔꯨꯑꯣꯏꯅ North West India, Central India, South India, East India ꯑꯃꯁꯨꯡ ꯂꯩꯕꯥꯛ ꯑꯁꯤꯒꯤ ꯑꯋꯥꯡ ꯅꯣꯡꯄꯣꯛ ꯊꯪꯕ ꯁꯔꯨꯛꯇ ꯂꯩꯔꯤꯕ ꯁ꯭ꯇꯦꯠꯁꯤꯡꯗ ꯑꯀꯟꯕ ꯅꯣꯡ ꯇꯥꯔꯕ ꯌꯥꯅ ꯂꯩ, ꯑꯗꯨꯒ North West India, Central Eastern ꯑꯃꯁꯨꯡ ꯋꯦꯁꯇꯔꯟ ꯏꯟꯗꯤꯌꯥꯒꯤ ꯃꯐꯝ ꯈꯔꯗꯗꯤ ꯂꯦꯟ ꯌꯥꯎꯅ ꯑꯀꯟꯕ ꯅꯣꯡ ꯆꯨꯒꯅꯤ ꯍꯥꯏꯔꯦ꯫ ꯑꯃꯔꯣꯝꯗ, ꯉꯁꯤ ꯑꯌꯨꯛ ꯄꯨꯡ 10ꯔꯣꯝ ꯇꯥꯕꯗꯒꯤ ꯃꯍꯥꯔꯥꯁꯇ꯭ꯔꯗ ꯀꯥ ꯍꯦꯟꯅ ꯀꯟꯗꯕ ꯅꯣꯡ ꯇꯥꯒꯅꯤ꯫ ꯃꯔꯨꯑꯣꯏꯅ ꯃꯨꯝꯕꯥꯏ, ꯊꯥꯅꯦ ꯑꯃꯁꯨꯡ ꯄꯥꯜꯘꯔꯗ ꯄꯨꯡ 3-4ꯔꯣꯝ ꯅꯣꯡ ꯇꯥꯔꯕ ꯌꯥꯕꯒꯤ ꯑꯣꯏꯊꯣꯛꯄ ꯂꯩ ꯍꯥꯏꯅ ꯏꯟꯗꯤꯌꯟ ꯃꯦꯇꯣꯔꯣꯂꯣꯖꯤꯀꯦꯜ ꯗꯤꯄꯥꯔꯠꯃꯦꯟꯠ ꯃꯨꯝꯕꯥꯏꯒꯤ ꯃꯥꯏꯀꯩꯗꯒꯤ ꯐꯣꯡꯗꯣꯔꯛꯂꯦ꯫ ꯏꯟꯗꯤꯌꯟ ꯃꯦꯇꯣꯔꯣꯂꯣꯖꯤꯀꯦꯜ ꯗꯤꯄꯥꯔꯠꯃꯦꯟꯠꯅ ꯍꯧꯈꯤꯕ ꯊꯥꯡꯖ ꯅꯨꯃꯤꯠꯇ ꯁꯤꯝꯂꯥ ꯑꯃꯁꯨꯡ ꯍꯤꯃꯥꯆꯜ ꯄ꯭ꯔꯗꯦꯁꯀꯤ ꯁꯔꯨꯛ ꯈꯔꯗ ꯊꯥ ꯑꯁꯤꯒꯤ 1 ꯑꯃꯁꯨꯡ 2ꯗ ꯑꯀꯟꯕ ꯅꯣꯡ ꯇꯥꯔꯕ ꯌꯥꯏ ꯍꯥꯏꯅ ꯐꯣꯡꯗꯣꯛꯈꯤꯕꯒ ꯂꯣꯏꯅꯅ ꯑꯣꯔꯦꯟꯖ ꯑꯦꯂꯔꯠ ꯏꯁꯨ ꯇꯧꯈꯤꯕꯅꯤ꯫ ꯍꯤꯃꯥꯆꯜ ꯄ꯭ꯔꯗꯦꯁꯇ ꯍꯧꯈꯤꯕ ꯄꯨꯡ 24ꯔꯣꯝ ꯅꯣꯡ ꯂꯦꯞꯇꯅ ꯆꯨꯈꯤꯕ ꯑꯃꯗꯤ ꯏꯪꯕꯒꯤ ꯆꯥꯡ ꯍꯦꯟꯒꯠꯂꯛꯈ꯭ꯔꯕ ꯃꯇꯨꯡ ꯑꯣꯔꯦꯟꯖ ꯑꯦꯂꯔꯠ ꯏꯁꯨ ꯇꯧꯈꯤꯕꯅꯤ ꯍꯥꯏꯔꯦ꯫ ꯑꯃꯔꯣꯝꯗ, ꯃꯍꯥꯔꯥꯁꯇ꯭ꯔꯗ ꯆꯍꯤ ꯑꯁꯤꯒꯤ ꯑꯦꯄ꯭ꯔꯤꯜ 22ꯗ ꯁ꯭ꯇꯦꯠ ꯑꯁꯤꯒꯤ ꯂꯧꯃꯤꯁꯤꯡꯅ ꯃꯇꯝ ꯆꯥꯗꯅ ꯆꯨꯔꯛꯈꯤꯕ ꯅꯣꯡꯅ ꯑꯃꯥꯡ ꯑꯇꯥ ꯊꯣꯛꯍꯟꯈꯤꯕ ꯀꯌꯥ ꯑꯗꯨꯒꯤ ꯃꯇꯥꯡꯗ ꯀꯝꯄꯦꯟꯁꯦꯁꯟ ꯄꯤꯅꯕ ꯗꯤꯃꯥꯟ ꯇꯧꯔꯗꯨꯅ ꯈꯣꯡꯖꯪ ꯆꯪꯁꯤꯟꯕꯒ ꯂꯣꯏꯅꯅ ꯇꯤꯜꯍꯧꯒꯤ ꯃꯃꯜ ꯀꯥ ꯍꯦꯟꯅ ꯇꯥꯊꯈꯤꯕ ꯑꯗꯨꯒꯤ ꯃꯇꯥꯡꯗꯁꯨ ꯈꯣꯡꯖꯪ ꯆꯪꯁꯤꯟꯈꯤꯕꯅꯤ꯫ ꯃꯇꯝ ꯆꯥꯗꯅ ꯆꯨꯔꯛꯈꯤꯕ ꯅꯣꯡ ꯑꯗꯨꯅ ꯃꯔꯝ ꯑꯣꯏꯔꯒ ꯃꯍꯩ ꯃꯔꯣꯡ ꯀꯌꯥ ꯆꯥꯎꯅ ꯑꯃꯥꯡ ꯑꯇꯥ ꯊꯣꯛꯍꯟꯈꯤꯕꯒ ꯂꯣꯏꯅꯅ ꯂꯧꯃꯤ ꯀꯌꯥ ꯑꯋꯥꯐꯝꯗ ꯇꯥꯍꯟꯈꯤꯕꯅꯤ꯫ ꯃꯍꯥꯔꯥꯁꯇ꯭ꯔ ꯒꯚꯔꯟꯃꯦꯟꯠꯀꯤ ꯃꯥꯏꯀꯩꯗꯒꯤꯁꯨ ꯑꯋꯥꯕ ꯇꯥꯔꯕ ꯂꯧꯃꯤꯁꯤꯡꯗ ꯃꯇꯝ ꯃꯇꯝꯒꯤ ꯃꯇꯨꯡ ꯏꯟꯅ ꯄꯥꯡꯕ ꯌꯥꯕ ꯃꯇꯦꯡ ꯄꯥꯡꯒꯅꯤ ꯑꯃꯗꯤ ꯃꯍꯩ ꯃꯔꯣꯡ ꯀꯥ ꯍꯦꯟꯅ ꯑꯃꯥꯡ ꯑꯇꯥ ꯊꯣꯛꯍꯟꯈ꯭ꯔꯕ ꯂꯧꯃꯤꯁꯤꯡꯗ ꯑꯍꯥꯟꯕꯒꯤ ꯑꯣꯏꯅ ꯂꯨꯄꯥ 50,000-50,000 ꯃꯇꯦꯡ ꯑꯣꯏꯅ ꯄꯤꯔꯒꯅꯤ ꯍꯥꯏꯅ ꯂꯥꯎꯊꯣꯛꯄꯁꯨ ꯂꯩꯈ꯭ꯔꯦ ꯍꯥꯏꯔꯦ꯫ ꯃꯦ 7ꯇ ꯃꯤꯇꯩ ꯃꯌꯦꯛꯀꯤ ꯆꯥꯡꯗꯝꯅꯕ ꯂꯩꯕꯅ ꯂꯨꯞ ꯑꯃꯠꯇꯅ ꯕꯟ ꯑꯃꯗꯤ ꯕ꯭ꯂꯣꯀꯦꯠꯅꯆꯤꯡꯕ ꯇꯧꯕꯤꯒꯅꯨ꯫ ꯃꯤꯇꯩ ꯏꯔꯣꯜ ꯏꯌꯦꯛ ꯂꯣꯏꯅꯁꯤ ꯂꯣꯟ ꯑꯄꯨꯟꯕ ꯂꯨꯞ ꯃꯤꯂꯥꯜꯅ ꯆꯍꯤ ꯈꯨꯗꯤꯡꯒꯤ ꯄꯥꯡꯊꯣꯛꯇꯨꯅ ꯂꯥꯛꯄꯒꯨꯝ, ꯀꯨꯝꯁꯤ ꯆꯍꯤꯒꯤ ꯑꯣꯏꯅꯁꯨ ꯂꯥꯛꯂꯤꯕ ꯃꯦ 7ꯇ ꯇꯣꯉꯥꯟ ꯇꯣꯉꯥꯟꯕ ꯗꯤꯁꯇ꯭ꯔꯤꯛꯁꯤꯡꯗ ꯂꯩꯔꯤꯕ ꯁꯦꯟꯇꯔ 20ꯗ ꯃꯍꯩꯔꯣꯏ 10,000ꯔꯣꯝ ꯍꯦꯟꯕꯅ ꯁꯔꯨꯛ ꯌꯥꯗꯨꯅ ꯃꯤꯇꯩ ꯃꯌꯦꯛꯀꯤ ꯑꯏꯕ ꯆꯥꯡꯗꯝꯅꯕ ꯄꯥꯡꯊꯣꯛꯀꯗꯧꯔꯦ꯫ ꯆꯥꯡꯗꯝꯅꯕ ꯑꯁꯤꯗ ꯑꯌꯦꯠ ꯑꯄꯟ ꯊꯣꯛꯇꯅꯕ ꯂꯝꯗꯝ ꯑꯁꯤꯒꯤ ꯂꯅꯥꯏ ꯂꯨꯞ ꯑꯃꯠꯇꯅ ꯕꯟ ꯑꯃꯗꯤ ꯕ꯭ꯂꯣꯀꯦꯠꯅꯆꯤꯡꯕ ꯇꯧꯕꯤꯗꯅꯕ ꯃꯤꯂꯥꯜꯒꯤ ꯖꯦꯅꯔꯦꯜ ꯁꯦꯀ꯭ꯔꯦꯇꯔꯤ ꯂꯥꯡꯒꯣꯜꯖꯝ ꯅꯣꯡꯃꯥꯏꯂꯦꯝꯕꯤꯅ ꯐꯣꯡꯗꯣꯛꯈ꯭ꯔꯦ꯫ ꯉꯔꯥꯡ ꯀꯪꯂꯥꯄꯥꯠ ꯃꯅꯥꯛꯇ ꯂꯩꯕ ꯃꯤꯂꯥꯜꯒꯤ ꯃꯌꯥꯏ ꯂꯣꯏꯁꯪꯗ ꯄꯥꯎꯃꯤꯁꯤꯡꯒ ꯎꯅꯕ ꯑꯃꯗ ꯅꯣꯡꯃꯥꯏꯂꯦꯝꯕꯤꯅ ꯃꯈꯥ ꯇꯥꯅ ꯍꯥꯏ, ꯀꯨꯝꯖꯥ 2006ꯀꯤ ꯃꯦ 18ꯗꯒꯤ ꯏꯔꯝꯗꯝ ꯑꯁꯤꯗ ꯃꯤꯇꯩ ꯃꯌꯦꯛ ꯁꯤꯟꯗꯝꯕ ꯍꯧꯔꯛꯈꯤꯕꯅꯤ꯫ ꯁ꯭ꯇꯦꯠ ꯂꯩꯉꯥꯛ ꯑꯃꯗꯤ ꯃꯤꯇꯩ ꯏꯔꯣꯜ ꯏꯌꯦꯛ ꯂꯣꯏꯅ ꯁꯤꯂꯣꯟ ꯑꯄꯨꯟꯕ ꯂꯨꯞ ꯃꯤꯂꯥꯜꯒ ꯌꯥꯅꯗꯨꯅ ꯂꯝꯗꯝ ꯑꯁꯤꯒꯤ ꯃꯍꯩꯂꯣꯏꯁꯪꯗ ꯃꯌꯦꯛ ꯑꯁꯤ ꯆꯠꯅꯍꯟꯈꯤꯕ ꯅꯨꯃꯤꯠ ꯃꯦ 18 ꯑꯁꯤꯕꯨ ꯅꯤꯡꯁꯤꯡꯕ ꯑꯣꯏꯅ ꯂꯨꯞ ꯑꯁꯤꯅ ꯃꯌꯦꯛꯀꯤ ꯆꯥꯡꯗꯝꯅꯕ ꯑꯁꯤ ꯆꯍꯤ ꯈꯨꯗꯤꯡꯒꯤ ꯂꯦꯞꯇꯅ ꯄꯥꯡꯊꯣꯛꯇꯨꯅ ꯂꯥꯛꯂꯦ꯫ ꯀ꯭ꯂꯥꯁ 1ꯗꯒꯤ 10 ꯐꯥꯎꯕꯒꯤ ꯃꯍꯩꯔꯣꯏꯁꯤꯡꯒꯤ ꯑꯣꯏꯕ ꯆꯥꯡꯗꯝꯅꯕ ꯑꯁꯤꯗ ꯀꯦꯇꯦꯒꯣꯔꯤ ꯃꯉꯥ ꯊꯣꯛꯅ ꯈꯥꯏꯗꯣꯛꯀꯅꯤ꯫ ꯀꯦꯇꯦꯒꯣꯔꯤ ꯈꯨꯗꯤꯡꯃꯛꯀꯤ ꯃꯀꯣꯛ ꯃꯊꯪ ꯇꯥꯔꯕ ꯃꯍꯩꯔꯣꯏ ꯑꯍꯨꯝꯒ ꯂꯣꯏꯅꯅ ꯃꯥꯔꯛ ꯋꯥꯡꯅ ꯐꯪꯕ ꯃꯍꯩꯔꯣꯏ 10 10 ꯈꯟꯒꯠꯇꯨꯅ ꯅꯨꯃꯤꯠ ꯑꯗꯨꯃꯛꯇꯗ ꯃꯅꯥ ꯂꯥꯟꯊꯣꯛꯀꯅꯤ꯫ ꯃꯦ 7ꯇ ꯄꯥꯡꯊꯣꯛꯀꯗꯧꯔꯤꯕ ꯁꯦꯟꯇꯔ 20ꯗ ꯃꯍꯩꯔꯣꯏ 10,000 ꯍꯦꯟꯕꯅ ꯁꯔꯨꯛ ꯌꯥꯗꯨꯅ ꯃꯤꯇꯩ ꯃꯌꯦꯛꯀꯤ ꯑꯏꯕ ꯆꯥꯡꯗꯝꯅꯕ ꯑꯁꯤꯒꯤ ꯀ꯭ꯋꯦꯁꯟ ꯁ꯭ꯇꯦꯠ ꯐꯣꯔꯁꯀꯤ ꯃꯇꯦꯡ ꯂꯧꯗꯨꯅ ꯁꯦꯟꯇꯔ 20ꯗ ꯊꯤꯟꯒꯅꯤ꯫ ꯃꯍꯥꯛꯅ ꯃꯈꯥ ꯇꯥꯅ ꯍꯥꯏ, ꯃꯤꯂꯥꯜꯅ ꯄꯥꯏꯈꯠꯂꯤꯕ ꯊꯕꯛ ꯑꯁꯤꯕꯨ ꯄꯨꯛꯅꯤꯡ ꯊꯧꯒꯠꯄ ꯑꯣꯏꯅ ꯃꯥꯏꯀꯩ ꯀꯌꯥꯃꯔꯨꯝꯗꯒꯤ ꯁ꯭ꯄꯣꯟꯁꯔ ꯇꯧꯔꯛꯂꯦ꯫ ꯀ꯭ꯂꯥꯁ 1, 2ꯒꯤ ꯀꯦꯇꯦꯒꯣꯔꯤ ꯑꯁꯤꯒꯤ ꯑꯣꯏꯅ ꯍꯩꯔꯣꯛ ꯄꯥꯔꯠ 2ꯗꯒꯤ ꯃꯣꯏꯔꯥꯡꯊꯦꯝ ꯄꯤꯕꯥꯔꯦꯜ, ꯀ꯭ꯂꯥꯁ 7, 8ꯀꯤ ꯀꯦꯇꯦꯒꯣꯔꯤꯒꯤ ꯑꯣꯏꯅ ꯇꯥꯟꯊꯥ ꯏꯟꯇꯔꯇꯦꯟꯃꯦꯟꯠ ꯄ꯭ꯔꯥꯏꯚꯦꯠ ꯂꯤꯃꯤꯇꯦꯗꯀꯤ ꯗꯤꯔꯦꯛꯇꯔ ꯂꯨꯋꯥꯡ ꯁꯥꯃꯤꯔ ꯀꯨꯃꯥꯔ ꯁꯂꯥꯝ ꯑꯃꯗꯤ ꯀ꯭ꯂꯥꯁ 5, 6ꯀꯤ ꯑꯣꯏꯅ ꯃꯣꯃꯣꯅ ꯁ꯭ꯄꯣꯟꯁꯔ ꯇꯧꯒꯗꯧꯔꯦ꯫ ꯁ꯭ꯇꯦꯠꯀꯤ ꯊꯥꯛꯇ ꯄꯥꯡꯊꯣꯛꯀꯗꯧꯔꯤꯕ ꯆꯥꯡꯗꯝꯅꯕꯁꯤꯗ CSO ꯑꯃꯗꯤ ꯐꯨꯔꯨꯞ ꯑꯃꯠꯇꯅ ꯕꯟ ꯑꯃꯗꯤ ꯕ꯭ꯂꯣꯀꯦꯠ ꯇꯧꯗꯅ ꯏꯪꯅ ꯄꯥꯡꯊꯣꯛꯄꯗ ꯃꯇꯦꯡ ꯄꯥꯡꯕꯤꯌꯨ, ꯂꯣꯏꯅꯅ ꯃꯍꯩꯔꯣꯏ ꯂꯨꯞ, ꯁ꯭ꯇꯦꯠ ꯐꯣꯔꯁ ꯑꯃꯗꯤ ꯃꯅꯤꯄꯨꯔꯒꯤ ꯃꯤꯌꯥꯝꯅ ꯁꯧꯒꯠꯄꯤꯌꯨ ꯍꯥꯏꯅꯁꯨ ꯃꯈꯥ ꯇꯥꯅ ꯐꯣꯡꯗꯣꯛꯈꯤ꯫ ꯉꯔꯥꯡ ꯅꯨꯡꯊꯤꯜꯒꯤ ꯍꯦꯜꯊ ꯗꯤꯄꯥꯔꯠꯃꯦꯟꯠꯀꯤ ꯔꯤꯄꯣꯔꯠ ꯃꯇꯨꯡ ꯏꯟꯅ ꯍꯧꯈꯤꯕ ꯄꯨꯡ 24ꯗ ꯁꯦꯝꯄꯜ 15 ꯇꯦꯁ ꯇꯧꯈꯤꯕꯗ ꯏꯝꯐꯥꯜ ꯋꯦꯁ ꯗꯤꯁꯇ꯭ꯔꯤꯛꯇꯒꯤ ꯃꯁꯥꯒꯤ ꯆꯍꯤ 21 ꯁꯨꯔꯕ ꯅꯨꯄꯥ ꯑꯃ ꯀꯣꯚꯤꯗ-19 ꯄꯣꯖꯤꯇꯤꯚ ꯑꯣꯏꯔꯝꯕ ꯊꯦꯡꯅꯕꯗꯒꯤ ꯉꯁꯤ ꯐꯥꯎꯕꯒꯤ ꯑꯣꯏꯅ ꯑꯦꯛꯇꯤꯚ ꯀꯦꯁꯀꯤ ꯃꯁꯤꯡ ꯃꯔꯤ ꯁꯨꯔꯦ ꯍꯥꯏꯔꯦ꯫